ꯅꯕꯤ ꯑꯂꯩꯍꯤ ꯁꯂꯥꯇꯨ ꯋꯁꯁꯂꯥꯝꯅ ꯍꯥꯏ, "ꯑꯦ ꯃꯤꯑꯣꯏꯕ ꯁꯥ, ꯅꯈꯣꯏꯗ ꯑꯩ ꯉꯁꯤ ꯄꯣꯠꯂꯝ ꯑꯅꯤꯈꯛꯇꯪ ꯁꯤꯟꯅꯔꯝꯒꯦ꯫ ꯀꯔꯤꯒꯨꯝꯕ ꯃꯁꯤꯒꯤ ꯄꯣꯠꯂꯝ ꯑꯅꯤꯁꯤꯕꯨ ꯅꯈꯣꯏꯅ ꯆꯦꯛꯁꯤꯟꯅ ꯁꯤꯟꯅꯔꯕ, ꯆꯦꯛꯁꯤꯟꯅ ꯄꯥꯏꯔꯕ ꯑꯗꯨ ꯑꯣꯏꯇꯥꯔꯒꯗꯤ, ꯄꯨꯔꯤ ꯗꯨꯅꯤꯌꯥꯗ ꯂꯩꯔꯤꯕ ꯃꯤꯑꯣꯏꯕꯁꯤꯡꯁꯤꯅ ꯅꯈꯣꯏꯕꯨ ꯑꯔꯥꯟꯕ ꯃꯥꯏꯀꯩꯗ ꯄꯨꯁꯟꯒꯦ ꯈꯜꯂꯒꯁꯨ ꯄꯨꯁꯟꯕ ꯉꯝꯃꯣꯏ꯫ ꯅꯈꯣꯏ ꯀꯩꯗꯧꯅꯨꯡꯗ ꯒꯨꯝꯔꯥ ꯑꯣꯏꯔꯣꯏꯗꯕꯅꯤ꯫ ꯅꯈꯣꯏꯁꯦ ꯑꯆꯨꯝꯕ ꯂꯝꯕꯤꯗꯨꯗ ꯑꯗꯨꯝ ꯂꯩꯔꯗꯕꯅꯤ꯫ ꯅꯈꯣꯏ ꯃꯥꯏ ꯄꯥꯛꯄ ꯍꯥꯏꯕꯗꯨ ꯑꯣꯏꯔꯗꯕꯅꯤ꯫" ꯅꯕꯤ ꯑꯂꯩꯍꯤ ꯁꯂꯥꯇꯨ ꯋꯁꯁꯂꯥꯝꯁꯤꯅ ꯑꯍꯥꯟꯕ ꯗꯤꯟꯒꯤ ꯗꯥꯋꯠ ꯄꯤꯔꯤꯕ ꯑꯃꯁꯨꯡ ꯑꯍꯥꯟꯕꯗ ꯆꯠꯂꯝꯂꯤꯕ ꯎꯁꯨꯜ, ꯇꯧꯔꯝꯂꯤꯕ ꯇꯔꯤꯀꯥ ꯑꯃꯁꯨꯡ ꯑꯗꯨꯒꯤ ꯖꯥꯕꯇꯥ, ꯑꯗꯨꯒꯤ ꯎꯁꯨꯜꯗꯨꯃꯛꯅꯦ ꯀꯌꯥꯃꯠ ꯐꯥꯎꯕ ꯑꯗꯨꯝ ꯂꯦꯡꯗꯅ ꯂꯩꯒꯗꯧꯔꯤꯕꯁꯦ꯫ ꯅꯕꯤ ꯑꯂꯩꯍꯤ ꯁꯂꯥꯇꯨ ꯋꯁꯁꯂꯥꯝꯗ ꯍꯖꯔꯠ ꯖꯤꯕ꯭ꯔꯥꯏꯜꯒꯤ ꯖꯔꯤꯌꯥꯗ ꯋꯥꯍꯤ ꯅꯥꯖꯤꯜ ꯇꯧꯔꯛꯏ, ꯀꯨꯔꯥꯟ ꯊꯥꯊꯔꯛꯏ ꯆꯍꯤ 23ꯒꯤ ꯃꯅꯨꯡꯗ꯫ ꯑꯗꯨꯒ ꯅꯕꯤ ꯑꯂꯩꯍꯤ ꯁꯂꯥꯇꯨ ꯋꯁꯁꯂꯥꯝꯅ ꯍꯥꯏꯗꯣꯔꯛꯂꯤꯕ ꯋꯥꯍꯩꯗꯨꯁꯨ ꯑꯜꯂꯥꯍꯒꯤ ꯃꯥꯏꯀꯩꯗꯒꯤꯅꯦꯕ꯫ ꯀꯨꯔꯥꯟ ꯑꯜꯂꯥꯍꯒꯤ ꯀꯂꯥꯝ, ꯅꯕꯤꯅ ꯍꯥꯏꯗꯣꯔꯛꯏꯕ ꯍꯗꯤꯁ ꯈꯨꯗꯤꯡꯃꯛ, ꯇꯧꯊꯣꯔꯛꯏꯕ ꯊꯕꯛ ꯈꯨꯗꯤꯡꯃꯛ, ꯁꯤꯁꯨ ꯑꯜꯂꯥꯍꯒꯤ ꯃꯥꯏꯀꯩꯗꯒꯤꯅꯦ꯫ ꯑꯜꯂꯥꯍꯅ ꯄꯥꯝꯕ ꯄꯣꯠꯁꯛ ꯈꯨꯗꯤꯡꯃꯛꯇꯨꯅꯦꯕ ꯅꯕꯤꯅ ꯇꯧꯔꯝꯂꯤꯕꯁꯤ꯫ لا ينطق عن الهوى إن هو إلا وحي يوحى꯫ ꯑꯜꯂꯥꯍꯅ ꯁꯤꯒꯤ ꯀꯨꯔꯥꯟꯁꯤꯒꯤ ꯃꯐꯝꯗ ꯑꯜꯂꯥꯍꯅ ꯄꯥꯝꯗꯕ ꯊꯕꯛ, ꯑꯜꯂꯥꯍꯅ ꯌꯥꯗꯕ ꯋꯥꯍꯩ ꯑꯃꯐꯥꯎꯕ ꯅꯕꯤꯒꯤ ꯖꯨꯕꯥꯟꯗꯒꯤ ꯍꯥꯏꯗꯣꯛꯑꯝꯗꯦ꯫ ꯖꯣ ꯑꯜꯂꯥꯍꯅ ꯄꯥꯝꯕ ꯋꯥꯍꯩꯗꯨꯃꯛ, ꯑꯜꯂꯥꯍꯅ ꯄꯥꯝꯕ ꯊꯕꯛꯇꯨꯃꯛꯅꯦꯕ ꯅꯕꯤꯅ ꯇꯧꯔꯝꯂꯤꯕꯁꯦ꯫ ꯅꯕꯤ ꯑꯂꯩꯍꯤ ꯁꯂꯥꯇꯨ ꯋꯁꯁꯂꯥꯝꯅ ꯑꯩꯈꯣꯏꯗ ꯁꯔꯤꯌꯠ ꯗꯤꯟꯁꯦ ꯄꯨꯔꯛꯂꯤꯕꯅꯦꯕ ꯑꯜꯂꯥꯍꯒꯤ ꯖꯔꯤꯌꯥꯗꯒꯤ꯫ ꯖꯤꯇꯅꯦ ꯚꯤ ꯑꯁꯃꯥꯟꯗꯒꯤ, ꯑꯔꯁꯇꯒꯤ ꯑꯜꯂꯥꯍꯅ ꯖꯃꯤꯟꯁꯤꯗ ꯏꯟꯁꯥꯟ ꯃꯤꯑꯣꯏꯕꯒꯤꯅꯦꯅ ꯊꯥꯊꯔꯛꯏꯕ ꯑꯍꯀꯥꯝ ꯑꯃꯁꯨꯡ ꯎꯁꯨꯜ ꯑꯃꯁꯨꯡ ꯁꯔꯤꯌꯠ ꯀꯌꯥꯁꯦ ꯏꯟꯁꯥꯟ ꯃꯤꯑꯣꯏꯕꯅ ꯄꯨꯕ ꯊꯥꯡꯕ ꯉꯝꯃꯣꯏꯗꯕ, ꯇꯍꯝꯃꯨꯜ ꯇꯧꯕ ꯉꯝꯃꯣꯏꯗꯕ ꯑꯃꯁꯨꯡ ꯑꯃꯜ ꯇꯧꯕ ꯉꯝꯃꯣꯏꯗꯕ ꯁꯔꯤꯌꯠ ꯑꯍꯀꯥꯝ ꯉꯁꯤ ꯐꯥꯎꯕ ꯑꯜꯂꯥꯍꯅ ꯊꯥꯔꯛꯇ꯭ꯔꯤꯕ꯫ ꯈ꯭ꯋꯥꯏꯗꯒꯤ ꯐꯖꯕ꯫ ꯑꯃꯁꯨꯡ ꯍꯗꯤꯁ ꯄꯥꯛꯇ ꯂꯥꯛꯏ ꯀꯔꯤꯅ? ꯖꯃꯤꯟꯁꯤꯗ ꯊꯥꯔꯛꯂꯤꯕ ꯑꯥꯐꯠ, ꯖꯃꯤꯟꯁꯤꯗ ꯂꯩꯔꯤꯕ ꯑꯅꯥꯕ ꯀꯌꯥꯁꯤꯡꯁꯦ ꯂꯥꯌꯦꯡꯕ ꯉꯝꯗꯕ ꯑꯅꯥꯕ ꯑꯃ ꯐꯥꯎꯕ ꯊꯥꯗꯦ꯫ ꯁꯤ ꯅꯕꯤ ꯑꯂꯩꯍꯤ ꯁꯂꯥꯇꯨ ꯋꯁꯁꯂꯥꯝꯒꯤ ꯍꯗꯤꯁꯅꯤ꯫ ꯑꯗꯨꯒ ꯑꯃꯅ ꯈ꯭ꯋꯥꯏꯗꯒꯤ ꯐꯖꯕ ꯑꯃꯅ, ꯖꯤꯇꯅꯦ ꯚꯤ ꯏꯟꯁꯥꯟ ꯃꯤꯑꯣꯏꯕꯒꯤ ꯗꯔꯀꯥꯔ ꯑꯣꯏꯕ ꯈꯨꯗꯤꯡꯃꯛ, ꯑꯋꯥꯕ, ꯑꯅꯪꯕ, ꯅꯨꯡꯉꯥꯏꯇꯕ, ꯄꯔꯦꯁꯥꯅꯤ ꯀꯌꯥ, ꯑꯅꯥꯕ ꯀꯌꯥꯁꯤꯡꯁꯤꯒꯤ ꯀꯣꯛꯅꯕꯁꯦ ꯑꯜꯂꯥꯍ ꯇꯥꯂꯥꯅ ꯃꯍꯥꯛꯀꯤ ꯗꯤꯟ ꯃꯨꯕꯥꯔꯛꯇꯅꯦꯕ ꯊꯝꯕꯤꯔꯤꯁꯦ꯫ ꯌꯦꯡꯉꯨ, ꯑꯍꯥꯟꯕꯗ ꯑꯜꯂꯥꯍꯅ ꯊꯥꯔꯛꯂꯤꯕ ꯁꯔꯤꯌꯠꯁꯤ ꯏꯟꯁꯥꯟ ꯃꯤꯑꯣꯏꯕꯅ ꯇꯍꯝꯃꯨꯜ ꯇꯧꯕ ꯉꯝꯃꯣꯏꯗꯕ ꯁꯔꯤꯌꯠꯁꯨ ꯊꯥꯕꯤꯔꯛꯇ꯭ꯔꯦꯀꯣ꯫ ꯑꯗꯨꯒꯤ ꯃꯇꯨꯡ ꯑꯗꯨꯗ ꯏꯟꯁꯥꯟꯗ ꯂꯥꯛꯀꯗꯧꯔꯤꯕ ꯑꯋꯥꯕ, ꯑꯅꯪꯕ, ꯅꯨꯡꯉꯥꯏꯇꯕ ꯀꯌꯥ, ꯑꯅꯥꯕ ꯀꯌꯥꯁꯤꯡꯁꯤꯒꯤ ꯍꯜ ꯑꯃꯁꯨꯡ ꯁꯣꯂꯨꯁꯟꯁꯦ ꯑꯜꯂꯥꯍꯅ ꯃꯍꯥꯛꯀꯤ ꯗꯤꯟ ꯃꯨꯕꯥꯔꯛꯇꯅꯦꯕ ꯊꯝꯂꯤꯕꯁꯦ꯫ ꯉꯁꯤ ꯇꯁꯦꯡꯅꯃꯛꯀꯤ ꯃꯨꯁꯜꯃꯥꯟꯁꯤꯡꯁꯤꯗ ꯇꯣꯉꯥꯟ ꯇꯣꯉꯥꯟꯕ ꯑꯋꯥꯕ ꯀꯌꯥ, ꯄꯔꯦꯁꯥꯅꯤ ꯑꯣꯏꯔꯤꯕ ꯃꯌꯥꯝꯁꯤꯡꯁꯦ ꯃꯈꯣꯏꯅ ꯑꯜꯂꯥꯍ ꯑꯃꯁꯨꯡ ꯔꯁꯨꯜꯒꯤ ꯗꯤꯟꯁꯤꯕꯨ ꯊꯥꯗꯣꯛꯈꯤꯕꯒꯤꯅꯦ꯫ ꯍꯖꯖꯇꯨꯜ ꯋꯤꯗꯥꯗ ꯅꯕꯤ ꯑꯂꯩꯍꯤ ꯁꯂꯥꯇꯨ ꯋꯁꯁꯂꯥꯝꯅ ꯍꯥꯏꯗꯣꯛꯄꯤꯔꯝꯃꯤ, "ꯑꯦ ꯃꯤꯑꯣꯏꯕ ꯁꯥ, ꯑꯩꯅ ꯅꯈꯣꯏꯗ ꯉꯁꯤ ꯄꯣꯠꯂꯝ ꯑꯅꯤꯈꯛꯇꯪ ꯁꯤꯟꯅꯔꯝꯒꯦ꯫ ꯃꯁꯤꯒꯤ ꯄꯣꯠꯂꯝ ꯑꯅꯤꯁꯤꯕꯨ ꯅꯈꯣꯏꯅ ꯆꯦꯛꯁꯤꯟꯅ ꯄꯥꯏꯔꯕ, ꯃꯁꯤꯗ ꯑꯃꯜ ꯇꯧꯔꯕ, ꯑꯗꯨ ꯑꯣꯏ ꯇꯥꯔꯒꯗꯤ ꯄꯨꯔꯤ ꯗꯨꯅꯤꯌꯥꯁꯤꯗ ꯂꯩꯔꯤꯕ ꯃꯤꯑꯣꯏ ꯈꯨꯗꯤꯡꯃꯛꯅ ꯅꯈꯣꯏꯕꯨ ꯑꯔꯥꯟꯕ ꯃꯥꯏꯀꯩꯗ ꯄꯨꯁꯟꯒꯦꯅ ꯈꯜꯂꯒꯁꯨ ꯄꯨꯁꯟꯕ ꯉꯝꯃꯣꯏ꯫ ꯅꯈꯣꯏ ꯀꯩꯗꯧꯅꯨꯡꯗ ꯒꯨꯝꯔꯥ ꯑꯣꯏꯔꯣꯏꯗꯕꯅꯤ꯫ ꯅꯈꯣꯏ ꯑꯆꯨꯝꯕ ꯂꯝꯕꯤ ꯑꯗꯨꯗ ꯑꯗꯨꯝ ꯂꯩꯔꯗꯕꯅꯤ꯫ ꯅꯈꯣꯏ ꯃꯥꯏ ꯄꯥꯛꯄ ꯍꯥꯏꯕꯗꯨ ꯑꯣꯏꯔꯗꯕꯅꯤ꯫" ꯑꯍꯥꯟꯕ ꯀꯨꯔꯥꯟ ꯑꯃꯁꯨꯡ ꯍꯗꯤꯁ, ꯃꯁꯤꯕꯨ ꯗꯤꯟꯅꯦꯕ꯫ ꯀꯨꯔꯥꯟꯒꯤ ꯖꯔꯤꯌꯥ ꯑꯃꯁꯨꯡ ꯍꯗꯤꯁꯀꯤ ꯖꯔꯤꯌꯥꯗꯒꯤ ꯑꯩꯈꯣꯏꯅ ꯉꯁꯤ ꯅꯩꯅꯒꯗꯧꯔꯤꯕꯁꯤ, ꯑꯜꯂꯥꯍꯅ ꯊꯥꯔꯛꯂꯤꯕ ꯑꯍꯀꯥꯝ, ꯅꯕꯤꯒꯤ ꯇꯔꯤꯀꯥꯁꯤꯗꯒꯤ ꯑꯩꯈꯣꯏ ꯀꯔꯝ ꯍꯥꯏꯅ ꯑꯩꯈꯣꯏꯒꯤ ꯑꯋꯥꯕ, ꯑꯅꯪꯕ, ꯅꯨꯡꯉꯥꯏꯇꯕ, ꯄꯔꯦꯁꯥꯅꯤ, ꯑꯅꯥꯕ ꯀꯌꯥ ꯀꯣꯛꯅꯉꯥꯏꯒꯤ ꯍꯜ ꯑꯃꯁꯨꯡ ꯁꯣꯂꯨꯁꯟꯁꯦ ꯑꯩꯈꯣꯏ ꯑꯗꯨꯒꯨꯝꯂꯕ ꯅꯕꯤꯒꯤ ꯇꯔꯤꯀꯥꯗ ꯊꯤꯁꯦ ꯍꯥꯏꯕꯗꯨꯅꯦꯕ꯫ ꯃꯁꯤꯈꯛ ꯅꯩꯅꯉꯥꯏꯒꯤꯗꯃꯛꯇ ꯃꯁꯤꯒꯤ ꯃꯖꯂꯤꯁ ꯑꯁꯦ ꯀꯥꯌꯝ ꯇꯧꯕꯅꯦꯕ꯫ ꯑꯩꯈꯣꯏ ꯀꯣꯁꯤꯁ ꯇꯧꯒꯦ, ꯏꯟꯁꯥ ꯑꯜꯂꯥꯍ, ꯑꯜꯂꯥꯍꯅ ꯉꯝꯖꯕ꯫ ꯖꯣ ꯅꯕꯤꯒꯤ ꯑꯦꯛ ꯇꯔꯤꯀꯥꯗ ꯄꯥꯡꯊꯣꯛꯄ ꯃꯇꯝꯗ, ꯅꯕꯤꯒꯤ ꯑꯦꯛ ꯇꯔꯤꯀꯥ ꯑꯩꯈꯣꯏꯅ ꯄꯥꯡꯊꯣꯛꯄ ꯃꯇꯝꯗ ꯑꯩꯈꯣꯏꯗ ꯍꯛꯆꯥꯡꯗ ꯀꯔꯤ ꯀꯔꯤ ꯀꯥꯟꯅꯕ ꯐꯪꯒꯗꯒꯦ, ꯑꯋꯥꯕ ꯀꯌꯥ ꯀꯣꯛꯀꯗꯒꯦ, ꯑꯃꯁꯨꯡ ꯂꯥꯏꯅꯥ ꯀꯌꯥ ꯀꯣꯛꯍꯟꯒꯗꯒꯦ ꯍꯥꯏꯕꯁꯤ ꯑꯩꯈꯣꯏ ꯅꯩꯅꯁꯤ, ꯑꯗꯨꯒ ꯑꯃꯜ ꯇꯧꯃꯤꯟꯅꯁꯤ꯫ ꯗꯤꯟ ꯍꯥꯏꯔꯤꯕ ꯄꯣꯠꯁꯛ ꯑꯁꯦ, ꯏꯁꯂꯥꯝ ꯍꯥꯏꯔꯤꯕ ꯄꯣꯠꯁꯛ ꯑꯁꯤ ꯀꯔꯤꯅꯣ? ꯏꯁꯂꯥꯝ ꯍꯥꯏꯕꯁꯦ ꯗꯤꯟꯅꯤ꯫ ꯗꯤꯟ ꯍꯥꯏꯕꯁꯤ ꯀꯔꯤꯅꯣ? ꯐꯤꯇꯔꯠ ꯍꯥꯏꯕꯗꯤ ꯅꯦꯆꯔꯗꯨꯕꯨ ꯀꯧꯋꯦ꯫ ꯅꯦꯆꯔ ꯍꯥꯏꯕꯗꯤ ꯃꯍꯧꯁꯥꯗꯨꯅꯦ꯫ ꯌꯨꯔꯣꯞꯅ ꯉꯁꯤ ꯇꯁꯦꯡꯅꯃꯛꯀꯤ ꯑꯣꯏꯅ ꯅꯦꯆꯔꯦꯜꯄꯦꯊꯤ ꯍꯥꯏꯅ ꯍꯥꯏꯔꯤꯕꯁꯤ, ꯁꯤꯒꯤꯁꯤꯃꯛ ꯅꯕꯤ ꯑꯂꯩꯍꯤ ꯁꯂꯥꯇꯨ ꯁꯂꯥꯝꯅ ꯗꯤꯟꯅꯦꯅ ꯍꯥꯏꯌꯦ꯫ ꯌꯨꯔꯣꯞꯇ, ꯑꯃꯦꯔꯤꯀꯥꯗ ꯃꯤꯑꯣꯏꯕꯁꯤꯡꯁꯤ ꯑꯃꯁꯨꯡ ꯆꯥꯎꯈꯠꯂꯕ ꯃꯐꯝ ꯀꯌꯥꯁꯤꯡꯁꯤꯗ, ꯃꯣꯍꯇꯔꯝ ꯕꯨꯖꯨꯔꯒꯣ, ꯅꯦꯆꯔ ꯍꯥꯏꯔꯤꯁꯤꯒꯤ ꯖꯔꯤꯌꯥꯗꯒꯤ ꯃꯈꯣꯏꯅ ꯂꯥꯏꯅꯥ ꯀꯌꯥ ꯂꯥꯌꯦꯡꯉꯤꯕ꯫ ꯑꯗꯨꯕꯨ ꯅꯕꯤ, ꯑꯩꯈꯣꯏꯒꯤ ꯄꯦꯒꯝꯕꯔ ꯖꯅꯥꯕꯤ ꯃꯨꯍꯝꯃꯗ ꯁꯜꯂꯜꯂꯥꯍꯨ ꯑꯂꯩꯍꯤ ꯋꯁꯜꯂꯝꯅꯁꯨ ꯉꯁꯤꯗꯒꯤꯅ ꯆꯍꯤ 1442 ꯃꯃꯥꯡꯗ ꯍꯥꯏꯗꯣꯛꯑꯝꯃꯕꯅꯦꯕ, "ꯖꯣ, ꯑꯩꯅ ꯏꯁꯂꯥꯝ ꯄꯨꯔꯒ ꯂꯥꯛꯏꯕꯁꯤ ꯅꯈꯣꯏꯒꯤ ꯃꯃꯥꯡꯗ, ꯁꯤ ꯇꯁꯦꯡꯅꯃꯛꯀꯤ ꯑꯣꯏꯅ ꯗꯤꯟꯅꯤ꯫ ꯗꯤꯟ ꯍꯥꯏꯕꯗꯤ ꯐꯤꯇ꯭ꯔꯠꯅꯤ꯫ ꯐꯤꯇ꯭ꯔꯠ ꯍꯥꯏꯕꯗꯤ ꯅꯦꯆꯔꯗꯨꯕꯨꯅꯤ꯫ ꯁꯤꯒꯤ ꯅꯦꯆꯔꯁꯤꯃꯛꯅꯦꯕ ꯑꯜꯂꯥꯍꯅ ꯄꯥꯝꯂꯤꯕꯁꯤ꯫ ꯁꯤꯒꯤ ꯖꯔꯤꯌꯥꯗꯒꯤꯅꯦ꯫" ꯑꯃꯁꯨꯡ ꯑꯅꯤꯁꯨꯕꯗ, ꯀꯨꯔꯥꯟꯒꯤ ꯖꯔꯤꯌꯥꯗꯒꯤ ꯑꯩꯈꯣꯏ ꯂꯥꯌꯦꯡꯕ ꯍꯥꯏꯕꯗꯨꯅꯦꯕ꯫ ꯀꯨꯔꯥꯟꯒꯤ ꯖꯔꯤꯌꯥ ꯑꯃꯁꯨꯡ ꯅꯕꯤꯒꯤ ꯇꯔꯤꯀꯥꯗꯒꯤ ꯂꯥꯌꯦꯡꯕ꯫ ꯁꯤꯕꯨ ꯀꯨꯔꯥꯟꯒꯤ ꯖꯔꯤꯌꯥꯗꯒꯤ ꯂꯥꯌꯦꯡꯕꯁꯤ ꯀꯨꯔꯥꯟ ꯊꯦꯔꯥꯄꯤ ꯀꯧꯋꯦꯕ꯫ ꯑꯩꯈꯣꯏꯅ ꯀꯨꯔꯥꯟꯗꯒꯤ ꯂꯥꯌꯦꯡꯕ ꯍꯥꯏꯕꯁꯤꯗ, ꯑꯩꯈꯣꯏꯒꯤ ꯂꯥꯏꯅꯥ ꯀꯌꯥ ꯀꯣꯛꯅꯕ ꯊꯤꯕ ꯍꯥꯏꯕꯁꯤꯗ ꯑꯩꯈꯣꯏꯒꯤ ꯖꯤꯍꯟꯗ ꯂꯥꯛꯂꯝꯕ ꯌꯥꯏ꯫ ꯀꯨꯔꯥꯟꯒꯤ ꯑꯌꯥꯠꯁꯤꯅ ꯇꯁꯕꯤ ꯆꯠꯂꯒ ꯀꯣꯛꯍꯟꯕꯒꯤ, ꯀꯨꯔꯥꯟꯒꯤ ꯑꯌꯥꯠꯁꯤ ꯁꯣꯜꯂꯒ ꯁꯣꯟꯕ, ꯀꯥꯝꯕ, ꯂꯥꯎꯕ, ꯁꯤꯒꯤ ꯁꯤꯁꯇꯦꯝ, ꯑꯃꯁꯨꯡ ꯀꯨꯔꯥꯟꯒꯤ ꯑꯩꯈꯣꯏ ꯇꯥꯋꯤꯁ ꯏꯔꯒ ꯄꯨꯜꯍꯜꯂꯒ ꯀꯣꯛꯍꯟꯕꯒꯤ꯫ ꯃꯣꯍꯇꯔꯝ ꯕꯨꯖꯨꯔꯒꯣ, ꯑꯁꯨꯝꯅ ꯅꯠꯇꯦ꯫ ꯁꯤꯒꯤꯁꯤ ꯇꯁꯦꯡꯅꯃꯛꯀꯤ ꯁꯤꯒꯤ ꯇꯔꯤꯀꯥꯁꯤ ꯅꯠꯆꯗꯦꯕ꯫ ꯄꯨꯔꯤ ꯗꯨꯅꯤꯌꯥꯁꯤꯗ ꯏꯟꯁꯥꯟ ꯃꯤꯑꯣꯏ ꯄꯨꯝꯅꯃꯛ ꯁꯤ ꯈꯪꯕ ꯉꯝꯃꯤ꯫ ꯏꯅꯔꯖꯤ ꯑꯅꯤ ꯂꯩꯌꯦꯕ ꯄꯨꯔꯤ ꯗꯨꯅꯤꯌꯥꯁꯤꯗ꯫ ꯑꯍꯥꯟꯕꯗ ꯄꯣꯖꯤꯇꯤꯚ ꯏꯅꯔꯖꯤ, ꯅꯦꯒꯦꯇꯤꯚ ꯏꯅꯔꯖꯤ, ꯁꯤꯒꯤ ꯏꯅꯔꯖꯤ ꯑꯅꯤꯁꯤꯃꯛꯅꯦꯕ꯫ ꯁꯥꯏꯟꯁꯅꯁꯨ ꯍꯥꯏꯌꯦꯕ, ꯁꯤꯒꯤ ꯏꯅꯔꯖꯤ ꯑꯅꯤꯁꯦ, ꯄꯣꯖꯤꯇꯤꯚ ꯍꯥꯏꯕ ꯑꯃ, ꯅꯦꯒꯦꯇꯤꯚ ꯍꯥꯏꯕ ꯑꯃ, ꯀꯨꯔꯥꯟꯅꯁꯨ ꯁꯤꯒꯤꯁꯤꯃꯛ, ꯑꯐꯕ ꯍꯥꯏꯕ ꯑꯃ, ꯐꯠꯇꯕ ꯍꯥꯏꯕ ꯑꯃ, ꯑꯆꯥꯏ ꯑꯃꯁꯨꯡ ꯕꯨꯔꯥꯏ꯫ ꯖꯣ ꯁꯥꯏꯟꯁꯅ ꯄꯣꯖꯤꯇꯤꯚ ꯍꯥꯏꯔꯤꯕꯁꯤ ꯀꯨꯔꯥꯟꯅꯁꯨ ꯑꯆꯥꯏꯅ ꯍꯥꯏꯔꯤꯕ꯫ ꯖꯣ ꯁꯥꯏꯟꯁꯅ ꯅꯦꯒꯦꯇꯤꯚ ꯍꯥꯏꯅ ꯍꯥꯏꯔꯤꯕ ꯄꯣꯠꯁꯛ ꯑꯗꯣ, ꯑꯗꯨ ꯀꯨꯔꯥꯟꯅꯁꯨ ꯕꯨꯔꯥꯏ ꯍꯥꯏꯅ ꯍꯥꯏꯔꯤꯕ, ꯐꯠꯇꯕ ꯍꯥꯏꯅ ꯍꯥꯏꯔꯤꯕ꯫ ꯉꯁꯤ ꯄꯨꯔꯤ ꯗꯨꯅꯤꯌꯥꯁꯤꯗ ꯁꯤꯒꯤ ꯋꯥꯁꯤ ꯇꯁꯂꯤꯝ ꯇꯧꯈ꯭ꯔꯕꯅꯤ ꯗꯨꯅꯤꯌꯥꯋꯥꯂꯥꯁꯤꯡꯁꯤꯅ꯫ ꯗꯨꯅꯤꯌꯥꯁꯤꯗ, ꯁꯤꯒꯤ ꯗꯨꯅꯤꯌꯥꯁꯤꯒꯤ ꯌꯨꯅꯤꯚꯔꯁꯦꯜꯁꯤꯗ ꯇꯨ ꯇꯥꯏꯞꯁ ꯏꯅꯔꯖꯤ ꯂꯩ ꯍꯥꯏꯕꯁꯤ, ꯄꯣꯖꯤꯇꯤꯚ ꯏꯅꯔꯖꯤ ꯑꯃꯁꯨꯡ ꯅꯦꯒꯦꯇꯤꯚ ꯏꯅꯔꯖꯤ꯫ ꯁꯤꯒꯤ ꯏꯅꯔꯖꯤ ꯑꯅꯤꯁꯤꯅꯦꯕ ꯏꯟꯁꯥꯟ ꯃꯤꯑꯣꯏꯕꯗ ꯖꯦꯅꯦꯔꯦꯠ ꯇꯧꯔꯤꯕꯁꯦ꯫ ꯑꯗꯣ ꯁꯤꯒꯤ ꯑꯅꯤꯁꯤꯒꯤ ꯃꯅꯨꯡꯗ ꯑꯃ ꯖꯦꯅꯦꯔꯦꯠ ꯇꯧꯔꯦꯅ, ꯑꯗꯨꯒꯤ ꯖꯔꯤꯌꯥꯗꯒꯤ, ꯑꯗꯨꯒꯤ ꯄꯣꯠꯇꯨꯅ ꯃꯥꯒꯤ ꯍꯛꯆꯥꯡꯁꯤꯗ ꯃꯥꯒꯤ ꯑꯦꯛꯇꯤꯚꯤꯇꯤꯁ ꯈꯨꯗꯤꯡꯃꯛ ꯖꯥꯍꯤꯔ ꯑꯣꯏꯒꯗꯧꯔꯤꯕꯅꯤ꯫ ꯑꯩꯈꯣꯏ ꯒ꯭ꯌꯥꯟ ꯇꯥꯗ꯭ꯔꯦ꯫ ꯍꯥꯏꯕꯗꯤ, ꯖꯣ ꯏꯅꯔꯖꯤ ꯑꯅꯤ ꯂꯩꯔꯤꯗꯅ, ꯄꯣꯖꯤꯇꯤꯚ ꯑꯃꯁꯨꯡ ꯅꯦꯒꯦꯇꯤꯚ꯫ ꯖꯤꯁ ꯏꯟꯁꯥꯟꯒꯤ ꯍꯛꯆꯥꯡꯁꯤꯗ ꯄꯣꯖꯤꯇꯤꯚ ꯍꯥꯏꯔꯤꯕ ꯏꯅꯔꯖꯤꯁꯤ ꯖꯦꯅꯦꯔꯦꯠ ꯇꯧꯔꯦꯅꯦ, ꯑꯗꯨ ꯑꯣꯏ ꯇꯥꯔꯒꯗꯤ ꯏꯟꯁꯥꯟꯒꯤ ꯍꯛꯆꯥꯡ ꯄꯨꯂꯞꯁꯤ, ꯏꯟꯁꯥꯟ ꯃꯤꯑꯣꯏꯕꯁꯤꯅ ꯇꯧꯊꯣꯔꯛꯀꯗꯧꯔꯤꯕ ꯊꯕꯛ ꯈꯨꯗꯤꯡꯃꯛ, ꯑꯍꯥꯟꯕꯗ ꯃꯥꯅ ꯈꯟꯒꯗꯧꯔꯤꯕ ꯋꯥꯈꯜ ꯈꯨꯗꯤꯡꯃꯛ, ꯃꯥꯅ ꯇꯧꯊꯣꯔꯛꯀꯗꯕ ꯊꯕꯛ ꯈꯨꯗꯤꯡꯃꯛ, ꯃꯥꯅ ꯆꯠꯂꯤꯕ, ꯌꯦꯡꯉꯤꯕ, ꯇꯥꯔꯤꯕ, ꯃꯥꯅ ꯍꯥꯏꯔꯛꯏꯕ ꯈꯨꯗꯤꯡꯃꯛ ꯑꯁꯦ ꯄꯣꯖꯤꯇꯤꯚ ꯂꯣꯏꯅꯃꯛ ꯑꯣꯏꯒꯅꯦꯕ, ꯑꯐꯕ ꯂꯣꯏꯅꯃꯛ ꯑꯣꯏꯒꯅꯦꯕ꯫ ꯑꯐꯕ ꯍꯥꯏꯔꯤꯕ ꯏꯅꯔꯖꯤꯁꯤ ꯃꯥꯒꯤ ꯍꯛꯆꯥꯡꯁꯤꯗ ꯖꯦꯅꯦꯔꯦꯠ ꯇꯧꯈꯤꯕ ꯑꯣꯏꯇꯥꯔꯒꯗꯤ, ꯀꯔꯤꯒꯨꯝꯕ ꯅꯦꯒꯦꯇꯤꯚ ꯍꯥꯏꯔꯤꯕ ꯏꯅꯔꯖꯤꯁꯤꯅ ꯃꯥꯒꯤ ꯍꯛꯆꯥꯡꯁꯤꯗ ꯖꯦꯅꯦꯔꯦꯠ ꯇꯧꯈ꯭ꯔꯦꯅꯦ, ꯑꯗꯨ ꯑꯣꯏꯇꯥꯔꯒꯗꯤ ꯑꯍꯥꯟꯕꯗ ꯃꯥꯒꯤ ꯋꯥꯈꯜꯁꯤꯃ ꯐꯠꯇꯕ ꯋꯥꯈꯜ ꯈꯜꯂꯛꯑꯅꯦꯕ꯫ ꯑꯗꯨꯒꯤ ꯃꯇꯨꯡꯗꯗꯤ ꯃꯥꯅ ꯍꯥꯏꯗꯣꯔꯛꯀꯗꯧꯔꯤꯕ ꯋꯥꯍꯩꯁꯤ ꯂꯣꯏꯅꯃꯛ ꯐꯠꯇꯕ ꯑꯣꯏꯔꯛꯑꯒꯅꯤ꯫ ꯃꯥꯅ ꯇꯧꯔꯛꯀꯗꯧꯔꯤꯕ ꯊꯕꯛ ꯈꯨꯗꯤꯡꯃꯛ ꯂꯣꯏꯅꯃꯛ ꯐꯠꯇꯕ ꯑꯣꯏꯔꯛꯀꯅꯤ꯫ ꯃꯥꯅ ꯆꯠꯂꯤꯕ, ꯃꯥꯅ ꯆꯥꯔꯤꯕ, ꯃꯥꯅ ꯇꯧꯔꯤꯕ, ꯃꯥꯅ ꯉꯥꯡꯉꯤꯕ, ꯃꯥꯅ ꯂꯧꯔꯤꯕ, ꯃꯥꯅ ꯄꯤꯔꯤꯕ ꯊꯕꯛ ꯈꯨꯗꯤꯡꯃꯛ, ꯁꯤ ꯊꯕꯛ ꯈꯨꯗꯤꯡꯃꯛ ꯑꯁꯦ, ꯁꯤ ꯂꯣꯏꯅꯃꯛ ꯅꯦꯒꯦꯇꯤꯚ ꯑꯣꯏꯔꯛꯑꯗꯕꯅꯤ, ꯃꯣꯍꯇꯔꯝ ꯕꯨꯖꯨꯔꯒꯣ꯫ ꯃꯁꯤꯃꯛ ꯀꯨꯔꯥꯟꯅꯁꯨ ꯍꯥꯏꯔꯤꯕ꯫ ꯅꯐꯁ ꯑꯅꯤꯅꯦꯕ ꯂꯩꯔꯤꯁꯦ, ꯅꯐꯁꯦ ꯑꯝꯃꯥꯔꯥ ꯍꯥꯏꯕ ꯑꯃ, ꯅꯐꯁꯦ ꯃꯨꯇꯃꯏꯟꯅꯥ ꯍꯥꯏꯕ ꯑꯃ꯫ ꯇꯁꯦꯡꯅꯃꯛꯀꯤ ꯑꯣꯏꯅ ꯑꯩꯈꯣꯏꯒꯤ ꯍꯛꯆꯥꯡ ꯃꯅꯨꯡꯁꯤꯗ ꯅꯐꯁꯦ ꯑꯝꯃꯥꯔꯥꯁꯤ ꯌꯥꯎꯔꯕ ꯑꯗꯨ ꯑꯣꯏꯇꯥꯔꯒꯗꯤ ꯃꯥꯅ ꯇꯧꯊꯣꯔꯛꯀꯗꯧꯔꯤꯕ ꯊꯕꯛ ꯈꯨꯗꯤꯡꯃꯛ ꯑꯁꯦ ꯁꯩꯇꯥꯟꯅ ꯇꯧꯒꯗꯕ ꯊꯕꯛ ꯈꯨꯗꯤꯡꯃꯛꯇꯨꯅꯦꯕ ꯑꯣꯏꯒꯗꯧꯔꯤꯁꯦ꯫ ꯀꯔꯤꯒꯨꯝꯕ ꯑꯩꯒꯤ ꯍꯛꯆꯥꯡꯁꯤꯗ ꯅꯐꯁꯦ ꯃꯨꯇꯃꯏꯟꯅꯥ ꯍꯥꯏꯔꯤꯁꯤ ꯌꯥꯎꯔꯕ ꯑꯗꯨ ꯑꯣꯏꯇꯥꯔꯒꯗꯤ ꯃꯥꯅ ꯇꯧꯊꯣꯔꯛꯀꯗꯧꯔꯤꯕ ꯊꯕꯛ ꯈꯨꯗꯤꯡꯃꯛ ꯑꯁꯦ ꯑꯐꯕꯒꯤ ꯑꯐꯕ ꯉꯥꯛꯇꯅꯦꯕ꯫ ꯁꯩꯇꯥꯅꯤ ꯍꯔꯀꯠ ꯅꯠꯇꯦꯕ, ꯖꯣ ꯑꯜꯂꯥꯍꯅ ꯄꯥꯝꯕꯗꯨꯅꯦꯕ꯫